ꯑꯩꯈꯣꯏꯒꯤ ꯏꯔꯩꯄꯥꯛꯅꯤꯁꯨ ꯍꯥꯏꯕ ꯃꯅꯤꯄꯨꯔꯁꯦ, ꯑꯩꯈꯣꯏꯅ ꯉꯥꯛꯆꯔꯛꯄꯅꯦꯁꯨ ꯍꯥꯏꯕ, ꯏꯄꯥ ꯏꯄꯨꯁꯤꯡꯅ ꯁꯦꯝꯕꯤꯔꯝꯕꯅꯤ ꯍꯥꯏꯕ, ꯑꯗꯨꯕꯨ ꯑꯩꯈꯣꯏꯅ ꯍꯥꯏꯖꯕꯒꯤ ꯋꯥꯅꯤ꯫ ꯉꯁꯤ ꯏꯟꯗꯤꯌꯟ ꯀꯟꯁꯇꯤꯇ꯭ꯌꯨꯁꯟꯅ ꯑꯩꯈꯣꯏꯗ ꯄꯤꯕ ꯔꯥꯏꯠꯀꯤ ꯃꯇꯨꯡ ꯏꯟꯅꯗꯤ ꯃꯅꯤꯄꯨꯔꯒꯤ 100ꯒꯤ ꯃꯅꯨꯡꯗ 9 ꯈꯛꯇ ꯑꯩꯈꯣꯏ ꯃꯩꯇꯩ ꯂꯩꯕ ꯌꯥꯏ꯫ ꯃꯤꯇꯩꯒꯤ ST report ꯑꯅꯤꯗꯨ MP election ꯃꯃꯥꯡꯗ, ꯃꯤꯇꯩꯒꯤ ST report ꯑꯅꯤꯗꯨ MP election ꯃꯃꯥꯡꯗ, ꯃꯤꯇꯩꯒꯤ ST report ꯑꯅꯤꯗꯨ MP election ꯃꯃꯥꯡꯗ, NRC, FMR, ILP border ꯐꯦꯟꯁꯤꯡꯅ ꯃꯤꯇꯩ ꯀꯟꯕ, NRC, FMR, ILP border ꯐꯦꯟꯁꯤꯡꯅ ꯃꯤꯇꯩ ꯀꯟꯕ, ꯃꯤꯇꯩꯕꯨ ꯀꯟꯅꯕ ꯑꯃꯠꯇ ꯉꯥꯏꯔꯕ ꯂꯝꯕꯤꯗꯤ, ꯃꯤꯇꯩꯕꯨ ꯀꯟꯅꯕ ꯑꯃꯠꯇ ꯉꯥꯏꯔꯕ ꯂꯝꯕꯤꯗꯤ, ꯃꯤꯇꯩꯕꯨ ꯀꯟꯅꯕ ꯑꯃꯠꯇ ꯉꯥꯏꯔꯕ ꯂꯝꯕꯤꯗꯤ꯫ ꯁꯦꯗ꯭ꯌꯨꯜ ꯇ꯭ꯔꯥꯏꯕꯇ ꯄꯤꯔꯤꯕ ꯂꯦꯟ ꯄ꯭ꯔꯣꯇꯦꯛ ꯇꯧꯅꯅꯕ, ꯑꯩꯈꯣꯏꯒꯤ ꯂꯝꯁꯤ ꯄ꯭ꯔꯣꯇꯦꯛ ꯇꯧꯅꯅꯕ, ꯑꯩꯈꯣꯏꯒꯤ ꯄꯣꯂꯤꯇꯤꯀꯦꯜ ꯁ꯭ꯄꯦꯁꯁꯦ ꯄ꯭ꯔꯣꯇꯦꯛ ꯇꯧꯅꯅꯕ, ꯍꯧꯖꯤꯛ ꯑꯦꯁꯦꯝꯕ꯭ꯂꯤꯗ 60 ꯁꯤꯠꯅꯤ꯫ 60ꯒꯤ ꯃꯅꯨꯡꯗ 20 ꯑꯃꯅ ꯆꯤꯡꯗ ꯂꯩꯔꯦ, 40 ꯑꯃꯅ ꯇꯝꯄꯥꯛ ꯂꯝꯗ ꯂꯩꯔꯦ꯫ ꯃꯊꯪꯒꯤ ꯗꯤꯂꯤꯃꯤꯇꯦꯁꯟ ꯂꯥꯛꯄꯗꯗꯤ ꯗꯤꯂꯤꯃꯤꯇꯦꯁꯟ ꯍꯥꯏꯁꯤ ꯃꯤꯁꯤꯡꯒꯤ ꯃꯇꯨꯡ ꯏꯟꯅ ꯇꯧꯒꯗꯧꯔꯤꯅꯤ꯫ ꯃꯩꯇꯩꯒꯤ ꯄꯣꯄꯨꯂꯦꯁꯟꯁꯦ 44% ꯍꯟꯊꯈ꯭ꯔꯦ꯫ ꯑꯗꯨꯅ ꯍꯧꯖꯤꯛ ꯃꯩꯇꯩꯅ 36, 7 ꯀꯥꯔꯤꯁꯤ ꯃꯊꯪꯒꯤ 2027ꯒꯤ ꯏꯂꯦꯛꯁꯟꯒꯤ ꯃꯇꯨꯡꯗꯒꯤꯗꯤ ꯗꯤꯂꯤꯃꯤꯇꯦꯁꯟꯒꯤ ꯃꯇꯨꯡꯗ ꯄꯥꯡꯊꯣꯛꯀꯗꯧꯕꯅꯤꯅ ꯃꯤꯁꯤꯡꯗ ꯌꯦꯡꯉꯒꯗꯤ ꯃꯩꯇꯩꯅ 30 ꯐꯥꯅ ꯀꯥꯔꯣꯏꯕ꯫ 60ꯒꯤ ꯃꯅꯨꯡꯗ ꯃꯩꯇꯩꯅ ꯀꯥꯒꯦ ꯀꯥꯕꯗ 30, 26, 7ꯇꯅꯦꯕ꯫ ꯑꯗꯨ ꯑꯣꯏꯔꯒꯗꯤ ꯉꯁꯤ ꯃꯤꯇꯩꯒꯤ ꯄꯣꯂꯤꯇꯤꯀꯦꯜ ꯁ꯭ꯄꯦꯁꯇꯤ ꯄꯤꯛꯁꯜꯂꯛꯑꯦꯗꯅ꯫ ꯌꯥꯝ ꯅꯨꯡꯉꯥꯏꯖꯔꯦ ꯏꯃꯥ꯫ ꯑꯗꯨꯒ ꯉꯁꯤꯒꯤ ꯑꯩꯈꯣꯏꯒꯤ ꯁ꯭ꯂꯣꯒꯥꯟꯒꯤ ꯑꯄꯨꯟꯕꯁꯤꯡ ꯑꯗꯨ ꯑꯃꯨꯛꯇꯪ ꯄꯥꯊꯣꯛꯆꯒꯦ꯫ ꯑꯍꯥꯟꯕꯗ ꯊꯝꯃꯤꯕ ꯑꯩꯈꯣꯏꯒꯤ ꯉꯁꯤꯒꯤ ꯁ꯭ꯂꯣꯒꯥꯟꯁꯤꯡ ꯑꯁꯤ, "Delaying ST is denying ST. All MLA says yes for ST. CM Biren playing politics only for his share." Number 3, CM Biren cannot compromise our future for his personal interest. Number 2026ꯀꯤ ꯗꯤꯂꯤꯃꯤꯇꯦꯁꯟꯗꯒꯤ ꯀꯟꯅꯕ ꯄꯥꯝꯕꯩꯗꯤ ST ꯈꯛꯇꯅꯤ꯫ ꯅꯝꯕꯔ 6ꯇ, NRC, border fencing, FMR, ILPꯅ ꯃꯤꯇꯩ ꯀꯟꯕ ꯉꯝꯂꯣꯏ, ꯃꯤꯇꯩꯕꯨ ꯀꯟꯒꯗꯕꯗꯤ ST ꯈꯛꯇꯅꯤ꯫ 7ꯇ, ꯇꯔꯦꯠꯁꯨꯕꯗ ꯃꯤꯇꯩ ꯍꯤꯡꯕꯕꯨ ꯀꯟꯁꯦꯁꯟ ꯂꯩꯇꯦ ꯍꯥꯏꯗꯨꯅ ꯍꯥꯠꯇꯣꯛꯂꯒꯦꯔꯥ? ꯅꯝꯕꯔ 8ꯇ ꯁꯤ.ꯑꯦꯝ. ꯕꯤꯔꯦꯟꯅ ꯃꯤꯇꯩꯒꯤ ꯁꯔꯚꯥꯏꯚꯜꯒ ꯃꯍꯥꯛꯀꯤ ꯄꯣꯂꯤꯇꯤꯀꯦꯜ ꯁꯔꯚꯥꯏꯚꯜꯒ ꯍꯣꯠꯅꯕ ꯌꯥꯕ꯭ꯔꯥ? ꯅꯝꯕꯔ 9ꯗ ꯑꯩꯈꯣꯏꯒꯤ ꯂꯥꯏꯕꯛꯄꯨ ꯑꯇꯣꯞꯄ ꯐꯨꯔꯨꯞꯅ ꯂꯦꯞꯄ ꯌꯥꯕ꯭ꯔꯥ? 10ꯁꯨꯕꯗ STꯒꯤꯗꯃꯛ ꯂꯦꯞꯇꯅ ꯂꯦꯞꯇꯕ MP ꯀꯦꯟꯗꯤꯗꯦꯠꯁꯤꯡ ꯂꯩꯕꯥꯛ ꯃꯤꯌꯥꯝꯅ ꯃꯥꯏꯊꯤꯕ ꯄꯤꯁꯤ꯫ ꯍꯧꯖꯔꯒꯦ ꯑꯩꯈꯣꯏ ꯃꯁꯦꯟ꯫ ꯃꯤꯇꯩꯒꯤ ST report ꯑꯅꯤꯗꯣ MP election ꯃꯃꯥꯡꯗ, ꯃꯤꯇꯩꯒꯤ ST report ꯑꯅꯤꯗꯣ MP election ꯃꯃꯥꯡꯗ, ꯃꯤꯇꯩꯒꯤ ST report ꯑꯅꯤꯗꯣ MP election ꯃꯃꯥꯡꯗ, NRC, FMR, ILP border ꯐꯦꯟꯁꯤꯡꯅ ꯃꯤꯇꯩ ꯀꯟꯕ, NRC, FMR, ILP border ꯐꯦꯟꯁꯤꯡꯅ ꯃꯤꯇꯩ ꯀꯟꯕ, NRC, FMR, ILP border ꯐꯦꯟꯁꯤꯡꯅ ꯃꯤꯇꯩ ꯀꯟꯕ, ꯃꯤꯇꯩꯕꯨ ꯀꯟꯅꯕ ꯑꯃꯠꯇ ꯉꯥꯏꯔꯕ ꯂꯝꯕꯤꯗꯤ, ꯃꯤꯇꯩꯕꯨ ꯀꯟꯅꯕ ꯑꯃꯠꯇ ꯉꯥꯏꯔꯕ ꯂꯝꯕꯤꯗꯤ, ꯃꯤꯇꯩꯕꯨ ꯀꯟꯅꯕ ꯑꯃꯠꯇ ꯉꯥꯏꯔꯕ ꯂꯝꯕꯤꯗꯤ꯫ ꯊꯥꯒꯠꯆꯔꯤ꯫ ꯑꯦꯅꯤ ꯀꯝꯃ꯭ꯌꯨꯅꯤꯇꯤ ꯑꯣꯏꯒꯦꯔꯥ, ꯑꯃ ꯑꯣꯏꯒꯦꯔꯥ, ꯑꯃ ꯑꯣꯏꯒꯦꯔꯥ, ꯃꯩꯇꯩꯅ ꯍꯤꯡꯒꯦ ꯍꯥꯏꯕꯗꯨ ꯍꯤꯡꯕ ꯌꯥꯔꯣꯏ꯫ ꯁꯤꯕꯨ ꯀꯅꯥꯒꯤ ꯃꯇꯤꯛ ꯂꯩꯒꯦꯅꯦ? ꯂꯥꯏꯃꯛꯅ ꯍꯥꯏꯔꯁꯨ ꯌꯥꯔꯣꯏꯕ꯫ ꯑꯦ, ꯅꯣꯏ ꯃꯩꯇꯩ ꯍꯤꯡꯕ ꯌꯥꯔꯣꯏ ꯍꯥꯏꯔꯗꯤ ꯂꯥꯏꯅ, ꯂꯥꯏꯗꯨ ꯌꯥꯟꯊꯠꯅꯒꯅꯦꯕ, ꯂꯥꯏꯗꯨ ꯍꯥꯠꯅꯒꯅꯦ, ꯂꯥꯏꯗꯨꯅ ꯍꯥꯠꯂ ꯍꯥꯠꯂ, ꯑꯩꯅ ꯍꯥꯠꯂ ꯍꯥꯠꯂ ꯍꯥꯠꯀꯅꯦꯕ꯫ ꯑꯗꯨ ꯌꯥꯕ꯭ꯔꯣꯅꯦ? ꯑꯁꯤꯗ ꯆꯠꯅꯁꯦꯕ꯫ ꯀꯩꯀꯥꯟꯗꯦ ꯁꯤꯗ ꯚꯥꯁꯣꯟ ꯄꯤꯅꯗꯅ, ꯌꯥꯝ ꯁꯦꯡꯅ ꯍꯥꯏꯔꯗꯤ ꯁꯤ ꯚꯥꯁꯣꯟꯒꯤ ꯃꯇꯝ ꯅꯠꯇꯦ꯫ ꯀꯅꯥꯅꯅꯣ? ꯕꯤꯔꯦꯟꯅꯅꯦ, ꯆꯤꯐ ꯃꯤꯅꯤꯁꯇꯔ, ꯑꯣꯅꯔꯦꯕꯜ ꯁ꯭ꯔꯤ ꯕꯤꯔꯦꯟ, ꯑꯩ ꯉꯁꯤꯁꯨ ꯍꯥꯏꯖꯔꯤ, ꯑꯣꯅꯔꯦꯕꯜ ꯆꯤꯐ ꯃꯤꯅꯤꯁꯇꯔ ꯕꯤꯔꯦꯟ, ꯇꯥꯕꯤꯌꯨ꯫ ꯑꯩꯈꯣꯏꯅ ꯗꯦꯜꯂꯤꯗ ꯌꯧꯕꯒ BJPꯒꯤ ꯅꯦꯁꯅꯦꯜ ꯂꯤꯗꯔꯁꯤꯡꯒ ꯎꯅꯕ ꯆꯪꯖꯔꯨꯏꯌꯦꯕ꯫ ꯃꯈꯣꯏꯅ ꯍꯥꯏꯔꯛꯄꯁꯦ ꯀꯔꯤ ꯍꯥꯏꯔꯛꯀꯦꯕ? ꯑꯩꯈꯣꯏ ꯈꯪꯉꯤ, ꯃꯩꯇꯩꯁꯦ ꯌꯥꯝ ꯐꯤꯕꯝ ꯆꯥꯗꯕꯅꯤ, ꯑꯩꯈꯣꯏ ꯈꯪꯉꯤ꯫ ꯃꯩꯇꯩ ꯑꯃꯨꯛ ꯐꯤꯕꯝ ꯆꯥꯗꯕ ꯑꯩꯈꯣꯏ ꯈꯪꯉꯦ, ꯃꯩꯇꯩꯁꯦ ꯑꯩꯈꯣꯏ ꯈꯪꯉꯤ, ꯌꯥꯝ ꯃꯨꯟꯅ ꯈꯪꯉꯦ꯫ ꯇꯧꯕꯇꯕꯨ ꯃꯩꯇꯩꯗ ST ꯑꯣꯏꯍꯟꯕ ꯍꯥꯏꯕꯁꯦ ꯌꯥꯝ ꯁꯦꯟꯁꯤꯇꯤꯚ ꯑꯣꯏꯌꯦ, ꯃꯣꯏ ꯍꯥꯏꯔꯤꯅꯤꯀꯣ꯫ ꯌꯥꯝ ꯁꯦꯟꯁꯤꯇꯤꯚ ꯑꯣꯏꯕꯁꯤꯅ ꯃꯩꯇꯩꯕꯨ ꯍꯦꯛꯇ ꯑꯩꯈꯣꯏꯅ ST ꯑꯣꯏꯍꯟꯕ ꯍꯥꯏꯁꯦ ꯌꯥꯝ ꯁꯦꯟꯁꯤꯇꯤꯚ ꯑꯣꯏꯕ ꯀꯣꯏꯁꯟꯅꯦ꯫ ꯃꯣꯏ ꯄꯥꯔꯇꯤꯒꯤ ꯃꯅꯨꯡꯒꯤ ꯋꯥꯅꯤꯀꯣ꯫ ꯀꯔꯤꯅꯣ ꯁꯦꯟꯁꯤꯇꯤꯚ ꯑꯣꯏꯕ ꯍꯥꯏꯗꯤ? ꯃꯩꯇꯩꯕꯨ ꯁꯦꯟꯁꯤꯇꯤꯚ, ꯃꯩꯇꯩꯕꯨ ST ꯑꯣꯏꯅꯅꯕ ꯀꯔꯤꯒꯨꯝꯕ ꯃꯅꯤꯄꯨꯔ ꯒꯣꯔꯃꯦꯟꯅ ꯔꯤꯄꯣꯔꯠ ꯑꯅꯤꯁꯤ ꯀꯩꯒꯨꯝꯕ ꯊꯥꯈ꯭ꯔꯒꯗꯤ ꯃꯅꯤꯄꯨꯔ ꯀꯥꯏꯕ ꯌꯥꯏꯌꯦꯅꯦ꯫ ꯑꯁꯤꯒꯤ ꯋꯥꯍꯩꯁꯤꯅꯤꯅꯦ꯫ ꯑꯁꯨꯛ ꯇꯥꯕꯗ, ꯑꯩꯈꯣꯏꯒꯤ ꯇꯥꯕꯗ ꯑꯣꯟꯊꯣꯛꯅ ꯅꯣꯛꯅꯤꯡꯈ꯭ꯔꯕ, ꯂꯥꯐꯦꯕꯜ꯫ ꯑꯁꯤ ꯍꯥꯏꯔꯛꯏꯅꯦꯕ꯫ ꯃꯁꯤ ꯀꯗꯥꯏꯗꯒꯤ ꯋꯥꯔꯤꯅꯣ? ꯃꯅꯤꯄꯨꯔꯒꯤ ꯆꯤꯐ ꯃꯤꯅꯤꯁꯇꯔꯒꯤ ꯑꯣꯐꯤꯁꯇꯒꯤ ꯆꯠꯄꯅꯦꯕ꯫ ꯆꯤꯐ ꯃꯤꯅꯤꯁꯇꯔ ꯕꯤꯔꯦꯟꯅ ꯍꯥꯏꯕꯅꯦꯕ, "ꯑꯩꯅ ꯇꯧꯕ ꯉꯝꯗꯦ, ꯑꯩꯅ ꯍꯦꯛ ꯇꯧꯔꯨꯕꯗ ꯃꯅꯤꯄꯨꯔꯗꯅꯦ, ꯃꯅꯤꯄꯨꯔ ꯀꯥꯏꯗꯧꯔꯤꯕꯅꯦ꯫" ꯀꯔꯤꯒꯤꯅꯣ? ꯑꯥꯠꯁꯨꯝ ꯍꯥꯏꯅ ꯑꯃ ꯂꯩ, ꯃꯥꯅ, "ꯑꯦ, ꯃꯩꯇꯩꯅꯤ ST ꯑꯣꯏꯕ ꯑꯩꯈꯣꯏ ꯁꯨꯡꯌꯥ ꯌꯥꯔꯣꯏ, we will fight tooth and nail" ꯀꯥꯏꯅ ꯃꯣꯏ ꯙꯝꯀꯥ ꯇꯧꯋꯦꯕ꯫ ꯋꯥꯔꯜ ꯃꯩꯇꯩ ꯀꯥꯎꯟꯁꯤꯜꯅ ꯁꯦꯡꯅ ꯍꯥꯏ, ꯑꯥꯠꯁꯨꯝ ꯑꯣꯏꯒꯦꯔꯥ, ꯑꯦꯅꯤ ꯑꯣꯏꯅꯤꯡꯕ ꯑꯣꯏꯁꯅꯨ, ꯃꯩꯇꯩꯅ ꯑꯩꯈꯣꯏ ꯍꯤꯡꯖꯒꯦ, ꯑꯩꯈꯣꯏꯅ ST ꯑꯣꯏꯒꯦ ꯍꯥꯏꯕꯗ ꯀꯅꯥꯝꯇꯅ ꯊꯤꯡꯕ ꯅꯠꯇꯦꯕ꯫ ꯑꯩꯈꯣꯏ ꯂꯣꯏꯅ ꯑꯩꯈꯣꯏ ꯑꯣꯚꯔꯀꯝ ꯇꯧꯅꯤ, ꯅꯣꯏꯕꯨ ꯊꯦꯡꯅꯒꯅꯦꯕ꯫ ꯃꯩꯇꯩꯅ ꯍꯤꯡꯒꯦ ꯍꯥꯏꯕꯨ ꯅꯣꯏ ꯀꯔꯤ, what right you have? ꯅꯣꯏꯒꯤ ꯔꯥꯏꯠ ꯀꯔꯤ ꯂꯩꯒꯦ? ꯃꯩꯇꯩ ꯍꯤꯡꯕ ꯍꯥꯏꯕ ꯌꯥꯕ꯭ꯔꯥ ꯍꯥꯏꯕ? ꯁ꯭ꯔꯤ ꯅꯣꯡꯊꯣꯝꯕꯝ ꯕꯤꯔꯦꯟ ꯁꯤꯡꯍ, Honourable Chief Minister of Manipur, ꯅꯍꯥꯛꯅ ꯃꯅꯤꯄꯨꯔꯒꯤ ꯃꯤꯇꯩꯁꯤꯡꯒꯤ ST ꯑꯣꯏꯅꯅꯕ ꯔꯤꯄꯣꯔꯠ ꯑꯅꯤꯗꯣ ꯊꯥꯕꯤꯗꯗꯅ ꯉꯁꯤ ꯃꯅꯤꯄꯨꯔꯒꯤ ꯃꯤ ꯂꯩꯖꯔꯤꯕ ꯃꯩꯇꯩ ꯃꯆꯥꯁꯤꯡꯁꯦ, "ꯑꯩꯈꯣꯏꯕꯨ ꯍꯤꯡꯒꯗ꯭ꯔꯅ ꯍꯤꯡꯉꯣꯏꯗ꯭ꯔꯅ" ꯈꯟꯖꯔꯤꯕꯁꯦ ꯅꯍꯥꯛ ꯑꯃꯨꯛꯇꯪ ꯃꯨꯟꯅ ꯈꯟꯊꯕꯤꯌꯣꯕ꯫ ꯑꯩꯈꯣꯏꯅ ꯍꯥꯏꯖꯕꯁꯦ, ꯃꯤꯇꯩꯁꯤꯡꯅ ꯍꯥꯏꯖꯕꯁꯦ, ꯂꯥꯏꯃꯛꯅ ꯍꯥꯏꯔꯁꯨ, ꯃꯩꯇꯩ ꯂꯥꯜꯂꯦ ꯍꯥꯏꯔꯁꯨ ꯑꯩꯈꯣꯏ ꯌꯥꯔꯣꯏꯕ, ꯑꯩꯈꯣꯏ ꯆꯨꯝꯃꯦꯕ꯫ ꯃꯩꯇꯩ ꯑꯩꯈꯣꯏꯅ ꯍꯤꯡꯒꯦ ꯍꯥꯏꯕꯗ ꯄꯥꯔꯇꯤ ꯑꯝꯇꯅ, ꯀꯥꯡꯂꯨꯞ ꯑꯝꯇ ꯅꯣ ꯍꯥꯏꯕ ꯌꯥꯔꯣꯏꯕ ꯑꯩꯈꯣꯏꯅ ꯍꯥꯏꯖꯔꯤꯁꯦ꯫ ꯑꯩꯈꯣꯏꯅ ꯍꯤꯡꯖꯒꯦ ꯁꯤꯕꯨ ꯀꯅꯥꯅ ꯊꯤꯡꯕ ꯌꯥꯒꯦ ꯑꯝꯇ ꯍꯥꯏꯌꯨꯅꯦ꯫ ꯑꯁꯤꯗ ꯆꯤꯐ ꯃꯤꯅꯤꯁꯇꯔ ꯕꯤꯔꯦꯟꯅ ꯁꯥꯟꯅꯕꯤꯒꯅꯣ꯫ ꯃꯔꯝꯗꯤ ꯑꯩꯈꯣꯏꯗꯤ ꯔꯦꯖꯤꯂꯦꯟ ꯑꯣꯏꯕ ꯒ꯭ꯔꯨꯞ ꯅꯠꯇꯦꯕ꯫ ꯀꯣꯟꯁꯇꯤꯇ꯭ꯌꯨꯁꯟꯒꯤ ꯄ꯭ꯔꯣꯇꯦꯛꯁꯟ ꯐꯪꯗꯕ ꯑꯩꯈꯣꯏ ꯏꯆꯤꯟ ꯏꯅꯥꯎ ꯄꯥꯉꯜꯁꯤꯡ ꯍꯤꯡꯒꯅꯤ꯫ ꯃꯣꯏ ꯌꯥꯝ ꯔꯦꯖꯤꯂꯦꯟ ꯑꯣꯏꯌꯦꯕ꯫ ꯅꯦꯄꯥꯂꯤ ꯑꯗꯨꯝ ꯍꯤꯡꯒꯅꯤ, ꯀꯔꯤꯝ ꯄꯤꯗ꯭ꯔꯁꯨ ꯍꯤꯡꯒꯅꯦꯕ꯫ ꯑꯩꯈꯣꯏ ꯃꯩꯇꯩꯗꯤ ꯑꯗꯨ ꯑꯩꯈꯣꯏꯗꯤ ꯌꯥꯝ ꯁꯣꯜꯂꯕ ꯀꯥꯡꯕꯨꯅꯦꯕ꯫ ꯉꯁꯥꯏ ꯀꯅꯥꯅꯣ ꯍꯥꯏꯔꯝꯗꯥꯏꯅꯦ, ꯀꯩꯅꯣꯝꯇ ꯃꯤ ꯌꯥꯝꯗꯦ, ꯃꯤ ꯁꯤꯗꯤ ꯌꯥꯝꯃꯣꯏ꯫ ꯃꯩꯇꯩꯗꯤ ꯁꯤ ꯉꯥꯛꯇꯅꯤꯅꯦ꯫ ꯀꯩꯗꯧꯗꯒꯦ ꯅꯣꯏꯃ? ꯅꯣꯏꯅ ꯂꯤꯗꯔꯅꯦ ꯍꯥꯏꯅ ꯅꯪꯒꯤ ꯅꯖꯥꯇꯤꯅ ꯃꯨꯠꯈ꯭ꯔꯀꯥꯟꯗ ꯃꯅꯤꯄꯨꯔꯅ ꯁꯔꯒ ꯑꯣꯏꯅ ꯆꯥꯎꯈꯠ ꯇꯧꯔꯁꯨ, ꯃꯅꯤꯄꯨꯔꯁꯤꯅ ꯁꯔꯒꯅ ꯆꯥꯎꯈꯠꯈ꯭ꯔꯕ, ꯃꯅꯤꯄꯨꯔꯁꯤꯅ ꯁꯔꯒ ꯑꯣꯏꯅ ꯆꯥꯎꯈꯠꯈꯤ ꯇꯥꯔꯁꯨ, ꯃꯩꯇꯩꯅ ꯃꯨꯠꯈ꯭ꯔꯕ ꯅꯪ ꯆꯥꯎꯈꯠꯄꯗꯨꯒ ꯃꯅꯤꯄꯨꯔ ꯆꯥꯎꯈꯠꯄ ꯃꯩꯇꯩꯒ ꯀꯔꯤ ꯃꯔꯤ ꯂꯩꯅꯔꯤꯒꯦ ꯃꯤ? ꯅꯪꯒꯤ ꯑꯥꯏꯗꯦꯟꯇꯤꯇꯤꯗꯨ ꯃꯥꯡꯈ꯭ꯔꯀꯥꯟꯗ ꯅꯪꯒꯤ ꯃꯅꯤꯄꯨꯔ ꯆꯥꯎꯈꯠꯂꯕ ꯃꯇꯝꯗ ꯂꯩꯍꯧꯗꯣꯔꯤꯁꯦ ꯀꯅꯥꯅꯣꯕ? ꯑꯩꯈꯣꯏ ꯃꯨꯠ ꯇꯧꯔꯦ ꯈꯪꯕ ꯃꯇꯝꯗ ꯀꯔꯤꯒꯤꯅꯣ ꯇꯨꯃꯤꯟ ꯂꯩꯁꯜꯂꯤꯁꯤꯕꯣ? ꯃꯣꯏ 37 ꯀꯩꯗꯧꯔꯤꯒꯦ? ꯀꯨꯀꯤꯒꯤ ꯀꯩꯅꯣ, ꯀꯨꯀꯤꯁꯤꯡꯒꯤ ꯏꯟꯇꯔꯦꯁ ꯑꯃ ꯃꯥꯡꯅꯤ ꯍꯥꯏꯕ ꯃꯇꯝꯗ ꯀꯨꯀꯤ MLA ꯂꯣꯏ ꯆꯣꯡꯊꯣꯔꯛꯀꯅꯤ, ꯑꯝꯇ ꯈꯥꯛꯑꯣꯏ꯫ ꯅꯣꯏꯒꯤ MLAꯅ ꯂꯨꯄꯣ, ꯅꯣꯏ ꯄꯥꯔꯇꯤꯅ ꯂꯨꯄꯣꯅ ꯊꯨꯟꯅꯦ ꯆꯣꯡꯊꯣꯔꯛꯀꯅꯦꯕ꯫ ꯅꯥꯒꯥꯒꯤ MLAꯁꯨ ꯅꯥꯒꯥ ꯏꯟꯇꯔꯦꯁ ꯌꯥꯝ ꯁꯣꯛꯑꯦ, ꯅꯣꯏ ꯆꯣꯡꯊꯣꯔꯛꯀꯅꯦꯕ꯫ ꯅꯣꯏ ꯄꯥꯔꯇꯤ ꯅꯋꯥ ꯂꯧꯗꯦ, ꯑꯗꯨ ꯅꯋꯥ ꯂꯧꯗꯦ, ꯑꯩꯈꯣꯏ ꯅꯥꯒꯥ ꯏꯟꯇꯔꯦꯁ ꯁꯣꯛꯄ ꯍꯥꯏꯗꯤ ꯊꯣꯔꯛꯀꯅꯦꯕ꯫ ꯃꯩꯇꯩ MLAꯁꯤꯡ ꯀꯩꯗꯧꯔꯤꯒꯦꯅꯦ? ꯊꯣꯔꯛꯎꯅꯦ ꯑꯃꯨꯛꯇ, MLA ꯅꯔꯤꯟ ꯄꯥꯝꯅ ꯊꯣꯔꯛꯎꯅꯦ, ꯑꯝꯇ ꯉꯥꯡꯉꯔꯣꯅꯦ꯫ ꯑꯩꯈꯣꯏ ꯃꯩꯇꯩ ꯑꯩꯈꯣꯏꯁꯦ ꯊꯧꯅꯥ ꯈꯔ ꯂꯩꯖꯩ, ꯂꯤꯡꯖꯦꯜ ꯈꯔ ꯂꯩꯖꯩ ꯍꯥꯏꯕꯅꯦ꯫ ꯅꯥꯒꯥꯒꯤ ꯀꯩꯅꯣꯝ ꯁꯧꯒ ꯅꯥꯒꯥ ꯃꯌꯥꯝ ꯆꯣꯡꯊꯣꯛꯑ ꯊꯥꯡ ꯄꯥꯛ ꯄꯥꯏꯅ ꯆꯣꯡꯊꯣꯔꯛꯀꯅꯤ, ꯃꯌꯥꯝ ꯅꯝꯗꯅ ꯂꯧꯈꯤꯅꯤ꯫ ꯄꯥꯉꯟꯒꯤꯁꯨ ꯅꯝꯗꯅ ꯂꯧꯈꯤꯅꯤ, ꯈꯣꯡꯖꯥꯏ ꯅꯝ ꯂꯧꯈꯤꯅꯤ꯫ ꯑꯩꯈꯣꯏ ꯃꯩꯇꯩꯗꯤꯅꯦ ꯇꯧꯁꯟꯅꯕ ꯉꯥꯛꯇꯅꯦ ꯍꯥꯏꯁꯤꯅꯤ꯫ ꯇꯧꯁꯟꯅꯕ ꯇꯧꯒꯅꯣ꯫ ꯅꯪꯅ ꯇꯧꯁꯟꯅꯕꯗꯣ ꯄꯨꯟꯁꯤꯅ ꯅꯪꯕꯨ ꯐꯥꯒꯤ ꯇꯧꯕꯤꯔꯝꯕꯅꯦꯕ꯫ ꯑꯗꯨ ꯅꯠꯇ꯭ꯔꯣ ꯑꯩꯈꯣꯏ ꯇꯧꯔꯤꯁꯦ? ꯑꯩ ꯃꯩꯇꯩꯁꯦ ꯌꯥꯝ ꯈꯪꯉꯦ, ꯑꯁꯥꯝ ꯃꯩꯇꯩꯁꯨ ꯑꯩ ꯈꯪꯉꯦ, ꯑꯦꯅꯤ ꯃꯩꯇꯩ ꯈꯪꯉꯦꯕ꯫ ꯃꯩꯇꯩꯁꯦ ꯑꯁꯥꯝꯗ ꯂꯩꯒꯦꯔꯥ, ꯃꯅꯤꯄꯨꯔ ꯂꯩꯒꯦꯔꯥ, ꯅꯥꯒꯥꯂꯦꯟ, ꯇꯧꯁꯟꯅꯕ ꯑꯩꯈꯣꯏ ꯀꯦꯔꯦꯛꯇꯔꯁꯦ ꯌꯥꯝ ꯁꯣꯏꯕꯅꯦ꯫ ꯑꯗꯨꯅ ꯁꯤꯒꯤ ꯇꯧꯁꯟꯅꯕꯁꯦ ꯑꯩꯈꯣꯏꯒꯤ ꯚꯣꯠ ꯀꯥꯔꯤꯕ ꯂꯤꯗꯔ, ꯑꯩꯈꯣꯏ ꯃꯌꯥꯝꯒꯤ ꯃꯤꯍꯨꯠ ꯆꯦꯜꯂꯤꯗꯨꯅ ꯂꯣꯏꯅ ꯇꯧꯁꯟꯅꯩꯕ꯫ ꯑꯗꯣ ꯇꯧꯁꯟꯅꯕꯗꯣ ꯅꯔꯤꯟ ꯈꯤꯇꯪ ꯂꯩꯌꯨ ꯍꯥꯏꯕꯅꯤꯗ꯫